ꯆꯨꯝꯕꯤꯌꯨ꯫ Welcome back to another video. ꯌꯦꯡꯕꯤꯔꯤꯕ ꯃꯌꯥꯝꯕꯨ ꯈꯨꯔꯨꯝꯖꯔꯤ ꯑꯃꯗꯤ ꯊꯥꯒꯠꯆꯔꯤ꯫ ꯉꯁꯤ ꯃꯤꯅ ꯌꯥꯝ ꯔꯤꯀ꯭ꯋꯦꯁ ꯇꯧꯔꯕ ꯚꯤꯗꯤꯑꯣ ꯆꯥꯕꯒꯤ, ꯆꯥꯕꯒꯤ꯫ ꯀꯩꯅꯣꯒꯤ ꯃꯨꯛꯕꯥꯡ꯫ ꯃꯨꯛꯕꯥꯡꯒꯤ ꯚꯤꯗꯤꯑꯣꯅꯦꯕ꯫ The Sarom Brothers꯫ ꯃꯨꯛꯕꯥꯡ꯫ ꯃꯣꯏꯒꯤꯁꯦ ꯆꯥꯕ ꯈꯛꯇꯅꯦꯕ꯫ ꯏꯟ there channel ꯃꯣꯏꯗꯤ ꯑꯗꯨꯝ ꯆꯥꯔ ꯂꯩꯌꯦꯕ꯫ ꯑꯍꯥꯎ ꯑꯍꯥꯎꯕ ꯄꯣꯠꯇꯤ ꯑꯗꯨꯝ ꯆꯥꯔ ꯂꯩꯌꯦꯕ꯫ ꯃꯣꯏꯒꯤ ꯌꯦꯡꯉꯗꯤ ꯈꯪꯕ꯭ꯔꯥ? ꯑꯗꯨꯝ ꯇꯤꯟ ꯌꯣꯠꯂꯦꯕ꯫ ꯑꯗꯨꯗꯣ ꯃꯌꯥꯝ ꯄꯨꯟꯅ ꯌꯦꯡꯃꯤꯟꯅꯁꯤ꯫ ꯑꯩꯈꯣꯏꯁꯨ ꯌꯣꯠꯂꯒꯦ, ꯅꯣꯏꯁꯨ ꯌꯣꯠꯂꯣ꯫ ꯅꯪꯁꯨ ꯌꯣꯠꯂꯣ꯫ ꯑꯆꯥꯄꯣꯠ ꯂꯩꯔꯗꯤ ꯁꯥꯏꯗꯇ ꯊꯝꯃꯣ꯫ ꯍꯣꯏ, ꯑꯆꯥꯄꯣꯠ ꯂꯩꯔꯗꯤ ꯁꯥꯏꯗꯇ ꯊꯝꯃꯒ ꯑꯗꯨꯝ ꯆꯥꯕ ꯌꯥꯅꯕꯀꯣ꯫ ꯑꯗꯣ ꯅꯪ ꯉꯁꯤ ꯀꯩꯅꯣꯃ ꯅꯣꯇꯤꯁ ꯇꯧꯕ꯭ꯔꯥ? ꯀꯩ? ꯑꯩꯈꯣꯏ ꯁꯦꯝ ꯑꯦ! ꯉꯁꯤ ꯂꯣꯏ ꯕ꯭ꯂꯨ꯫ ꯑꯦ! ꯄ꯭ꯂꯥꯟ ꯇꯧꯗꯦ, ꯑꯩꯈꯣꯏ ꯀꯩꯝ ꯄ꯭ꯂꯥꯟ ꯂꯩꯇꯦ ꯁꯤ꯫ ꯅꯥꯏꯁ, ꯑꯟꯄ꯭ꯂꯥꯟꯅꯦꯀꯣ ꯃꯌꯥꯝ꯫ ꯑꯟꯄ꯭ꯂꯥꯟꯅꯦ ꯁꯤ꯫ ꯅꯥꯏꯁ, ꯑꯗꯨ ꯆꯞ ꯆꯥꯔꯦ꯫ ꯑꯗꯨ ꯈꯔ ꯁꯥꯡꯉꯦꯕꯀꯣ ꯚꯤꯗꯤꯑꯣꯁꯦ꯫ ꯑꯗꯨꯅ ꯃꯌꯥꯝ ꯏꯌꯥꯔꯐꯣꯟꯗ ꯇꯛ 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 ꯊꯤꯟꯖꯟꯕꯤꯔꯝꯃꯨ꯫ ꯑꯗꯨꯒ ꯍꯧꯔꯁꯦ ꯉꯁꯤꯒꯤ ꯔꯤꯑꯦꯛꯁꯟ꯫ ꯔꯤꯑꯦꯛꯁꯟ꯫ ꯑꯩ, ꯑꯩ, ꯑꯩ꯫ Sarom Brothers꯫ ꯑꯦ꯫ ꯁꯤꯅ ꯉꯥ ꯑꯇꯣꯏꯕ ꯊꯣꯡꯕꯅꯤ꯫ ꯑꯁ, ꯌꯦꯡꯉꯨꯅꯦ, ꯊꯔꯥꯛ ꯊꯔꯥꯛ ꯂꯥꯎꯔꯤꯅꯦ꯫ ꯍꯥꯎꯅꯤꯌꯦ ꯁꯤꯗꯤ꯫ ꯉꯥꯒꯤ ꯀꯥꯡꯍꯧꯅꯤ꯫ ꯉꯥ ꯃꯔꯤꯡꯈꯥ ꯀꯥꯡꯍꯧ ꯍꯥꯏꯇꯥꯔꯦ꯫ ꯑꯩꯒꯤ ꯕ꯭ꯔꯣꯅ ꯍꯣꯠꯅꯕꯤꯕ ꯋꯥꯔꯕꯅꯦ, ꯑꯩꯒꯤ ꯏꯌꯥꯝꯕꯁꯤꯁꯨ꯫ ꯃꯅꯥꯎ ꯑꯁꯤꯒꯤ ꯊꯥꯛꯅꯅꯕ ꯍꯣꯠꯅꯕꯗ ꯃꯍꯥꯛꯅ ꯋꯥꯔꯤꯕ ꯈꯨꯋꯥꯁꯤꯁꯨ꯫ ꯍꯦꯛꯇ ꯃꯥꯁꯨ ꯏꯔꯣꯝꯕꯅꯤ ꯁꯤꯅ꯫ This is ꯏꯔꯣꯝꯕ꯫ Okay. Of ꯁꯦꯕꯣꯠ and Yes. ꯂꯥꯂꯨꯈꯣꯛ ꯂꯥꯛꯑꯦ, ꯂꯥꯂꯨꯈꯣꯛ ꯂꯥꯛꯑꯦ꯫ ꯁꯤꯅ ꯂꯥꯂꯨꯈꯣꯛ꯫ ꯉꯥ ꯂꯥꯂꯨꯈꯣꯛ ꯍꯥꯏꯗꯣ꯫ ꯑꯩꯗꯤ ꯉꯥꯗꯤ ꯑꯇꯥꯎꯕ꯫ ꯇꯥꯎꯔꯦ ꯑꯩ ꯏꯌꯥꯝꯕꯅ꯫ ꯁꯤ ꯄꯣꯠꯁꯤ ꯌꯦꯡꯉꯨꯅꯦ ꯁꯤꯕꯨ꯫ ꯁꯤꯗ ꯉꯥ ꯍꯥꯏꯕ꯫ ꯁꯤꯗꯤ ꯌꯣꯠꯂꯣꯏꯗꯧꯕ ꯇꯤꯟꯁꯤꯕꯨ ꯀꯔꯝꯕ ꯇꯤꯟꯅꯣ? ꯀꯔꯝꯕ ꯇꯤꯟꯅꯣ? ꯊꯥꯔꯥꯛ, ꯊꯥꯔꯥꯛ, ꯊꯥꯔꯥꯛ ꯍꯥꯏꯗꯤ ꯑꯗꯨꯗꯤ ꯃꯈꯥꯗꯤ ꯇꯥꯖꯔꯣꯏ꯫ ꯉꯥ ꯑꯇꯣꯏꯕ ꯁꯤꯁꯦ꯫ ꯍꯣꯏ, ꯑꯇꯣꯏꯕ꯫ Very nice. Very nice. Very nice. ꯏꯃꯥꯏ, ꯏꯃꯥꯏ, ꯀꯩꯅꯣꯗ ꯑꯩꯈꯣꯏꯒꯤ ꯐꯝꯈꯤꯕꯗꯨ ꯉꯥꯏꯔꯦ꯫ ꯀꯩꯅꯣꯅ, ꯁꯤꯗꯤ ꯎꯁꯣꯞꯅꯤ ꯄꯣꯠꯁꯤꯗꯤ꯫ ꯗꯦꯜꯂꯤꯗ ꯎꯁꯣꯞ ꯐꯪꯉꯦꯅꯦ ꯉꯁꯤꯗꯤ꯫ ꯉ꯭ꯌꯥꯎ, ꯉ꯭ꯌꯥꯎ꯫ Very nice. ꯑꯁ, ꯉꯥ꯫ ꯃꯌꯥꯝ, ꯑꯩꯈꯣꯏ ꯉꯁꯤꯗꯤ ꯑꯩꯈꯣꯏ ꯏꯅꯥꯎꯒꯤ ꯗ ꯀꯣꯏꯃꯦꯟꯁꯤꯒ ꯂꯥꯛꯑꯦ, ꯑꯗꯨꯒ ꯉꯁꯤꯗꯤ ꯑꯃꯨꯛ ꯑꯩꯈꯣꯏꯅ ꯉꯥꯒꯤ ꯗ ꯀꯣꯏꯃꯦꯟ꯫ ꯃꯊꯦꯜ ꯇꯧꯔꯤꯁꯦ꯫ ꯑꯗꯨꯒ ꯉꯁꯤꯒꯤ ꯆꯥꯎꯋꯦ꯫ ꯁꯤꯗꯤ ꯊꯣꯝꯕ ꯍꯥꯠꯅꯔꯒꯦ ꯁꯤꯗꯤ ꯑꯩꯈꯣꯏ ꯏꯆꯤꯟ ꯏꯅꯥꯎ ꯃꯌꯥꯝꯁꯦ꯫ ꯉꯁꯤꯒꯤ ꯅꯨꯄꯥꯁꯦ ꯃꯀꯣꯏꯗ ꯂꯣꯏ ꯀꯦꯜꯍꯜꯂꯒꯦ꯫ ꯀꯛꯀꯦ꯫ ꯉ꯭ꯌꯥꯎ, ꯉ꯭ꯌꯥꯎ, ꯉ꯭ꯌꯥꯎ꯫ ꯉ꯭ꯌꯥꯎ, ꯉ꯭ꯌꯥꯎ, ꯉ꯭ꯌꯥꯎ꯫ ꯀꯩꯅꯣ? Okay, baby. ꯉꯁꯤꯒꯤ ꯇꯧꯗꯣꯏ ꯄꯣꯠꯁꯦ ꯑꯩꯈꯣꯏꯒꯤ ꯉꯥꯒꯤ ꯃꯊꯦꯜ ꯉꯥꯛꯇꯅꯦꯕ꯫ ꯉꯥ ꯂꯦꯟꯊꯣꯠ, ꯆꯥꯎꯔꯕ ꯂꯦꯟꯊꯣꯠ ꯑꯃ ꯌꯥꯎꯔꯦ꯫ ꯑꯗꯒꯤ ꯆꯝꯊꯣꯡ ꯈꯔ ꯑꯃ ꯇꯧꯕꯤꯔꯦ꯫ ꯑꯗꯒꯤ ꯀꯥꯡꯍꯧ, ꯉꯥ ꯃꯔꯤꯡꯈꯥ ꯀꯥꯡꯍꯧꯅꯤꯁꯤꯅ꯫ Okay. ꯑꯗꯒꯤ ꯉꯥ ꯑꯇꯣꯏꯕ ꯊꯣꯡꯕ꯫ ꯋꯥꯅ ꯍꯦꯛꯇ ꯉꯥꯄ꯭ꯔꯨꯝ ꯃꯥꯜꯂꯦ꯫ ꯁꯤꯒꯤꯗꯤ ꯉꯥꯄ꯭ꯔꯨꯝ ꯃꯥꯜꯂꯦ꯫ ꯍꯩꯄꯥꯗꯤ꯫ ꯉꯥꯄ꯭ꯔꯨꯝ ꯃꯥꯜꯂꯦ꯫ ꯑꯗꯨ ꯅꯪ ꯁꯤꯗ ꯌꯦꯡꯉ ꯀꯃꯥꯏꯅ ꯉꯥꯄ꯭ꯔꯨꯝꯗꯤ ꯇꯨ ꯁꯤ꯫ ꯔꯥꯎ꯫ ꯁꯤꯅꯦ꯫ ꯀꯃꯥꯏꯅ ꯈꯪꯗꯣꯏꯅꯣꯕ? ꯃꯥ ꯉꯥꯄ꯭ꯔꯨꯝ ꯎꯗ꯭ꯔꯤ ꯃꯥꯜꯂꯦ꯫ ꯂꯣꯏꯔꯦ, ꯉꯥꯄ꯭ꯔꯨꯝ ꯁꯨꯛ ꯆꯥꯎꯔꯕꯅꯤ꯫ ꯈꯔ ꯒꯦꯞ ꯂꯩꯔꯕ ꯃꯇꯨꯡꯗ ꯑꯩꯈꯣꯏ ꯑꯃꯨꯛ ꯂꯥꯛꯑꯦ꯫ ꯑꯗꯣ ꯏꯅꯥꯎ ꯁꯨꯃꯥꯏꯅ ꯂꯥꯛꯄꯁꯦ ꯀꯩ ꯋꯥꯈꯜ ꯐꯥꯎꯋꯦ? ꯋꯥꯈꯜ ꯇꯦꯟꯇꯛꯅ ꯊꯝꯃꯨꯅꯦ ꯄꯣꯠꯇꯣ꯫ ꯀꯩ ꯐꯥꯎꯕ ꯍꯥꯏꯕꯨ ꯃꯌꯥꯝꯅ ꯅꯨꯡꯁꯤꯕꯤꯕꯗꯒꯤ 100K ꯌꯧꯈ꯭ꯔ ꯃꯇꯨꯡꯗ ꯑꯩꯈꯣꯏꯗꯤ 100K ꯌꯧꯗ꯭ꯔꯤꯀꯣ ꯃꯌꯥꯝ, ꯑꯩꯈꯣꯏꯁꯨ 100K ꯌꯧꯍꯜꯂꯁꯤ꯫ ꯁꯤ ꯃꯌꯥꯝꯅ ꯅꯨꯡꯁꯤꯕꯤꯕ ꯑꯃꯗꯤ ꯁꯞꯄꯣꯔꯠ ꯇꯧꯕꯤꯕꯗꯒꯤꯅꯦ꯫ ꯌꯦꯁ꯫ ꯑꯣꯀꯦ꯫ ꯉꯁꯤꯒꯤꯗꯤ ꯐꯨꯔꯁꯤꯔꯥ ꯀꯣꯏꯒꯤ ꯃꯤ? ꯅꯦ, ꯐꯨꯔꯁꯤꯔꯥ ꯀꯣꯏꯒꯤ ꯃꯤ? ꯃꯥꯏ, ꯉ꯭ꯌꯥꯎ, ꯉ꯭ꯌꯥꯎ, ꯉ꯭ꯌꯥꯎ꯫ ꯆꯠꯂꯁꯤꯅꯦꯀꯣ ꯑꯗꯨꯗꯤ꯫ Nice style. ꯉꯥꯔꯣꯝꯗ ꯑꯗꯨꯗꯤ꯫ Sure, the fish. The fish. Sure, are you ready, my friend? Ready. Okay, baby. Ready, ꯉ꯭ꯌꯥꯎ, ꯉ꯭ꯌꯥꯎ꯫ Sure. Sure, sure, are you ready? Good. Three, two, one. ꯏꯁꯤꯡ ꯍꯩꯖꯤꯜꯂ ꯊꯛꯇꯧꯕ꯫ ꯁ꯭ꯇꯥꯔꯠ! ꯀꯩꯅꯣ ꯏꯁꯤꯡ ꯍꯥꯞꯄꯤꯗꯨꯅ? ꯃꯥ ꯇꯧꯔꯤꯗꯣ ꯀꯩꯅꯣ? ꯍꯣꯏ꯫ ꯑꯣ, ꯃꯁꯤꯗꯤ ꯅꯦꯛꯁ ꯂꯦꯚꯦꯜꯅꯦ ꯁꯦꯔꯣꯝ ꯕ꯭ꯔꯗꯔꯁꯤꯡꯁꯦ꯫ ꯌꯥꯏ꯫ ꯑꯃꯁꯦ ꯑꯩ ꯃꯥꯜꯂꯦ꯫ ꯕꯦꯔꯥꯅꯤ ꯃꯥꯏꯁꯦ꯫ ꯀꯣꯏꯃꯦꯟꯁꯦ ꯄ꯭ꯔꯁꯥꯟ ꯃꯥꯜꯂꯦ꯫ ꯀꯩꯅꯣ ꯃꯕꯥꯅꯤꯁꯦ ꯀꯩꯅꯣ? ꯃꯥꯏ ꯍꯥꯎꯅ ꯆꯥꯒꯗꯕꯅꯦ, ꯃꯥꯗꯤ ꯏꯁꯤꯡ ꯍꯥꯞꯆꯜꯂ ꯃꯥꯗꯤ ꯏꯁꯤꯡ ꯍꯥꯞꯆꯜꯂꯦ꯫ ꯁꯨꯛ ꯍꯥꯎꯕ ꯍꯤꯟꯖꯥꯡꯁꯦ ꯐꯖꯅ ꯍꯥꯎꯅ ꯇꯤꯡ ꯇꯝꯅ ꯆꯥꯔ ꯂꯩꯔꯦ꯫ ꯃꯥꯗꯤ ꯗꯥꯏꯔꯦꯛ ꯏꯁꯤꯡ ꯍꯥꯞꯆꯜꯂ ꯗꯥꯏꯔꯦꯛ ꯀꯩꯅꯣꯅꯦ꯫ ꯑꯁ, ꯃꯍꯥꯎꯗꯣ ꯈꯪꯉꯝꯃꯔꯣꯏꯌꯦ꯫ ꯗꯥꯏꯔꯦꯛ, ꯗꯥꯏꯔꯦꯛ꯫ ꯀꯝꯄꯤꯇꯤꯁꯟ ꯑꯣꯏꯔꯝꯅꯤ꯫ ꯑꯁꯤꯗꯒꯤ ꯗꯥꯏꯔꯦꯛꯇ ꯄꯨꯛꯇ ꯆꯪꯉꯅꯤ ꯃꯥꯒꯤꯗꯤ꯫ ꯃꯥꯅꯦ ꯍꯥꯏꯗꯣ ꯀꯩꯅꯣ, ꯊꯤꯕꯣꯡ ꯂꯥꯎꯏꯅꯦ, ꯃꯥ ꯈꯤꯇꯪ ꯆꯥꯍꯧꯒꯦ ꯍꯥꯏꯕꯒꯤ꯫ ꯑꯗꯨ ꯑꯩꯅ ꯍꯥꯏꯁꯤꯗꯤ ꯉꯁꯥꯏꯅ ꯑꯩ ꯃꯥꯜꯂꯦ ꯍꯥꯏꯅ꯫ ꯑꯗꯨꯅꯦ ꯀꯩꯅꯣ, ꯅꯪꯗꯤ ꯀꯩꯅꯣ, ꯑꯗꯨ ꯑꯩ ꯍꯥꯏꯁꯦ꯫ ꯆꯨꯝꯃꯤꯁꯤꯗꯤ꯫ ꯑꯣ, ꯃꯣꯏ ꯇꯥꯏꯃꯔ ꯁꯦꯠ ꯇꯧꯕ ꯃꯥꯜꯂꯦ꯫ ꯍꯣꯏ꯫ ꯃꯣꯏ ꯀꯝꯄꯤꯇꯤꯁꯟ ꯃꯥꯜꯂꯦ, ꯔꯦꯁꯤꯡ, ꯔꯦꯁꯤꯡ꯫ ꯑꯩꯗꯤ ꯉꯥꯁꯦ ꯁꯨꯃꯥꯏꯅ ꯆꯥꯕ ꯁꯨꯡꯉꯝ ꯉꯝꯃꯣꯏ꯫ ꯍꯣꯏ, ꯑꯩꯁꯨ ꯉꯝꯃꯣꯏ, ꯉꯝꯃꯣꯏꯗ, ꯉꯝꯃꯣꯏ꯫ ꯗꯥꯏ ꯀꯤꯌꯦ ꯑꯩꯗꯤ꯫ ꯀꯩꯅꯣꯗꯣ, ꯇꯤꯡꯈꯪ ꯍꯥꯏꯕ꯭ꯔꯥ? ꯃꯔꯨ ꯍꯥꯏꯕ꯭ꯔꯥ? ꯇꯤꯡꯈꯪ ꯀꯥꯏꯅ꯫ ꯁꯣꯏꯗꯅ ꯄꯟꯅꯤ ꯑꯩꯈꯣꯏꯅ ꯁꯨꯃꯥꯏꯅ ꯑꯗꯨꯅꯦ꯫ ꯆꯥꯔꯗꯤ꯫ ꯃꯥꯗꯤ ꯄꯨꯔꯥ ꯄ꯭ꯔꯣꯅꯦ꯫ ꯑꯁ, ꯏꯁꯤꯡꯒ ꯍꯥꯞꯆꯤꯟꯗꯅ ꯇꯧꯋꯦ꯫ ꯑꯝꯇ ꯍꯥꯎꯔꯝꯃꯔꯣꯏ, ꯃꯥ ꯇꯧꯕꯁꯤꯗꯤ꯫ ꯀꯝꯄꯤꯇꯤꯁꯟ ꯉꯝꯅꯕ ꯑꯝꯇ ꯍꯥꯎꯔꯝꯃꯔꯣꯏ꯫ Very nice. Very nice. ꯇꯨ ꯌꯦꯡꯉꯣ꯫ ꯌꯦꯡꯗꯦꯕ, ꯃꯔꯨ ꯌꯦꯡꯗꯦꯕ꯫ ꯅꯠꯇꯦ, ꯐ꯭ꯔꯥꯏ ꯇꯧꯕꯗꯤ ꯌꯦꯡꯗ꯭ꯔꯁꯨ ꯌꯥꯅꯤ꯫ ꯐ꯭ꯔꯥꯏ ꯇꯧꯕꯗꯤ ꯑꯗꯨꯝ ꯑꯩꯗꯤ ꯐ꯭ꯔꯥꯏ ꯇꯧꯕꯁꯨ ꯂꯩꯕꯅꯦ꯫ ꯑꯩꯗꯤ ꯐ꯭ꯔꯥꯏ ꯇꯧꯔꯁꯨ ꯑꯩꯗꯤ ꯐ꯭ꯔꯥꯏ ꯇꯧꯔꯁꯨ ꯑꯗꯨꯝ ꯆꯥꯏ ꯑꯩꯗꯤ꯫ ꯑꯗꯨ ꯅꯪꯒꯨꯝꯕꯅꯤ꯫ ꯅꯪꯒꯤ ꯐꯨꯗ ꯄꯥꯏꯞꯇꯣ ꯁ꯭ꯇꯤꯜꯅ ꯁꯦꯝꯕ꯭ꯔꯣ? ꯍꯣꯏ꯫ ꯁꯤꯅ ꯄ꯭ꯔꯁꯥꯟꯒꯨꯝꯕꯅꯦꯕ꯫ ꯁꯦꯔꯝ ꯕ꯭ꯔꯗꯔꯁ꯫ ꯌꯥꯏ, ꯌꯥꯏ꯫ ꯃꯌꯥꯝꯕꯁꯤꯅ꯫ ꯆꯞ ꯂꯦꯞꯄꯤ ꯇꯧꯗꯧ ꯃꯥꯜꯂꯦ꯫ ꯃꯌꯥꯝꯕꯁꯦ ꯃꯊꯥ ꯁꯥꯔꯦ꯫ ꯁꯨꯡꯁꯥ ꯁꯥꯗꯦꯅꯦ꯫ ꯃꯗꯥꯎꯗꯤ꯫ ꯑꯦ꯫ ꯑꯣ꯫ ꯑꯁ, ꯃꯤꯅꯤꯠ 2 ꯐꯥꯗ꯭ꯔꯤ ꯃꯥ ꯆꯥꯕ ꯂꯣꯏꯒꯗꯧꯔꯦ꯫ ꯑꯦ, ꯏꯁꯤꯡ, ꯀꯩꯅꯣ? ꯑꯦ, ꯉꯥ ꯇꯣꯏꯕꯗꯤ ꯊꯦꯡꯁꯨ ꯊꯦꯡꯗꯦ ꯃꯣꯏ꯫ ꯍꯣꯏ꯫ ꯉꯥ ꯇꯣꯏꯕꯗꯣ꯫ ꯑꯣ, ꯐꯗꯤ꯫ ꯑꯁ, ꯄꯨꯔꯥ ꯕꯦꯔꯥꯅꯦ ꯃꯗꯨꯗꯤ꯫ ꯑꯁ, ꯑꯁ, ꯑꯁ꯫ ꯁꯤ ꯑꯩꯒꯤ ꯀꯝꯄꯤꯇꯤꯁꯟꯒꯤꯗꯃꯛ ꯌꯥꯏ꯫ ꯆꯠꯂꯁꯤ, ꯏꯁ꯫ ꯄꯨꯔꯥ ꯕꯦꯔꯥꯅꯦ ꯃꯗꯨ꯫ ꯊꯨꯅ ꯆꯥꯏꯌꯦꯕ꯫ ꯍꯣꯏ꯫ ꯊꯨꯕꯗꯤ ꯌꯥꯝ ꯊꯨꯏ, ꯔꯥꯍꯨꯜꯒꯨꯝꯕꯅꯤ꯫ ꯑꯗꯨꯕꯨ ꯀꯦꯄꯥꯁꯤꯇꯤꯗꯤ ꯄ꯭ꯔꯁꯥꯟꯒꯤꯅꯤ꯫ ꯁ꯭ꯇꯣꯔꯦꯖꯇꯤ ꯌꯥꯝ꯫ ꯑꯩꯅ ꯄꯤꯒꯦꯅ ꯈꯜꯂꯨꯔꯤꯕ ꯄꯅꯤꯁꯃꯦꯟꯁꯤꯒ ꯑꯩꯉꯣꯟꯗ ꯇꯥꯗꯣꯔꯦ꯫ ꯑꯣ, ꯄꯣꯕꯗꯨꯅ ꯄꯅꯤꯁꯃꯦꯟ ꯐꯪꯗꯣꯏꯔꯣ? ꯑꯠꯆꯥ꯫ ꯆꯝꯊꯣꯡ꯫ ꯑꯁ꯫ ꯑꯃꯗꯨꯗꯤ꯫ ꯉꯥ ꯈꯔ ꯌꯥꯝ ꯆꯥꯎ꯫ ꯁꯤꯒꯨꯝꯕ ꯕꯅꯥꯅꯥ ꯂꯤꯐꯇ ꯆꯥꯕꯁꯦ ꯍꯥꯎꯗꯤ ꯍꯥꯎꯕꯅꯦ꯫ ꯑꯗꯨꯕꯨꯗꯤ ꯈꯪꯗꯦꯀꯣ, ꯑꯗꯨꯕꯨ ꯃꯥꯅ ꯏꯁꯤꯡ ꯇꯧꯔꯒ ꯆꯥꯕꯗꯨꯗꯤ ꯑꯁ, ꯃꯍꯥꯎ ꯑꯝꯇ ꯈꯪꯉꯝꯃꯔꯣꯏ꯫ ꯇꯤꯟ ꯌꯣꯠꯈ꯭ꯔꯦ ꯉꯁꯥꯏ꯫ ꯑꯃꯗꯤ ꯌꯥꯝ ꯋꯥꯠꯂꯤꯗ꯫ ꯑꯗꯨꯅꯦ꯫ ꯑꯃꯗ ꯌꯣꯠꯁꯟꯈ꯭ꯔꯦꯕ ꯏꯁꯤꯡꯅ ꯇꯧꯔꯒ꯫ ꯄꯨꯔꯥ ꯁꯤꯡꯉꯦꯕ ꯑꯃꯗꯣ꯫ ꯁꯤ ꯃꯔꯨꯅꯤꯀꯣ ꯏꯕꯨꯡꯉꯣ꯫ ꯁꯦ, ꯁꯤ ꯃꯔꯨꯅꯤ꯫ ꯆꯥꯕ ꯍꯥꯏꯔꯗꯤ ꯅꯪ ꯗꯤꯁꯀ꯭ꯂꯦꯃꯔ ꯍꯥꯞꯄꯤꯅꯦ ꯃꯥꯒꯤꯗꯤ꯫ ꯉꯥ ꯆꯥꯕ ꯂꯣꯏꯔꯕ ꯍꯥꯏꯁꯦ? ꯑꯃꯗꯣ ꯌꯥꯝ ꯋꯥꯠꯂꯤꯌꯦ꯫ ꯑꯃꯗꯣ ꯌꯥꯗ꯭ꯔꯦ꯫ ꯑꯁ꯫ ꯃꯥ ꯉꯁꯤ ꯑꯣꯐꯤꯁꯥꯔꯒꯤ ꯇꯥꯏꯞꯇ ꯂꯥꯛꯏꯁꯦ ꯁꯤ ꯅꯨꯡꯉꯥꯏꯔꯦ꯫ ꯑꯩꯁꯨ ꯑꯣꯐꯤꯁꯥꯔ ꯁꯥꯕꯅꯦ꯫ ꯑꯣꯐꯤꯁꯥꯔ꯫ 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 ꯑꯩꯁ, ꯁꯣꯝꯅ ꯅꯩꯔꯦ ꯁꯤꯗꯤ꯫ ꯍꯥꯎꯗꯤ ꯍꯥꯎꯔꯝꯃꯅꯤ ꯐ꯭ꯔꯥꯏ꯫ ꯕꯦꯔꯥ꯫ ꯕꯦꯔꯥꯅꯤ ꯃꯥꯏꯁꯤꯗꯤ꯫ ꯅꯣꯏ ꯃꯁꯤ ꯈ꯭ꯋꯥꯏꯗꯒꯤ ꯆꯥꯅꯤꯡꯕꯁꯦ ꯀꯔꯝꯕꯅꯣ? ꯑꯩꯗꯤ ꯁꯤꯁꯦ, ꯐ꯭ꯔꯥꯏ ꯇꯧꯕꯁꯦ꯫ ꯑꯈꯥꯕ꯫ ꯍꯣꯏ, ꯑꯈꯥꯕꯗꯣ꯫ ꯀꯩꯅꯣ ꯑꯇꯥꯎꯕꯗꯣ ꯀꯩ, ꯍꯥꯏꯗꯤ ꯗꯤꯞ ꯐ꯭ꯔꯥꯏ ꯇꯧꯕ꯫ ꯊꯣꯡꯕꯒ ꯑꯇꯥꯎꯕ꯫ ꯌꯥꯎꯗ꯭ꯔꯦ, ꯃꯔꯨ ꯉꯥꯛꯇ ꯉꯥꯏꯔꯦ꯫ ꯑꯈꯥꯕꯗꯤ ꯆꯥꯅꯤꯡꯗꯦ꯫ ꯑꯈꯥꯕꯗꯣ ꯄꯥꯝꯃꯦ꯫ ꯃꯥ ꯁꯦꯛ ꯇꯧꯔꯤꯅꯦꯕ, ꯈꯔ ꯌꯥꯝ ꯆꯥꯕ ꯌꯥꯅꯕ꯫ ꯁꯣꯟꯒ ꯌꯥꯁꯤꯜꯂꯛꯇ꯭ꯔꯦ꯫ ꯃꯔꯨ ꯀꯣꯛꯄ ꯁ꯭ꯋꯥꯏꯗ ꯍꯥꯏꯅ ꯑꯃꯁꯦ꯫ ꯑꯃꯗꯤ ꯏꯁꯤꯡꯁꯨ ꯍꯥꯐ ꯂꯣꯏꯔꯦ꯫ ꯃꯔꯨꯅꯤꯅ ꯚꯥꯏ, ꯀꯩꯅꯣ ꯇꯧꯔꯁꯤ꯫ ꯁꯤꯗꯤ ꯃꯔꯨꯅꯦꯕ ꯅꯪꯕꯨ꯫ ꯑꯦ, ꯉꯥꯒꯤ꯫ ꯑꯃꯗꯤ ꯌꯥꯝ ꯋꯥꯠꯂꯤꯗ꯫ ꯌꯥꯝ ꯋꯥꯠꯂꯤ꯫ ꯇꯧꯁꯨ ꯇꯧꯕꯅꯦ꯫ ꯑꯩ ꯂꯣꯏꯁꯨ ꯂꯣꯏꯔꯦ ꯉꯥꯁꯦ꯫ ꯉꯥ ꯆꯥꯁꯨ ꯆꯥꯗꯦ꯫ ꯑꯃꯗꯨꯗꯤ ꯂꯣꯏ ꯂꯣꯏꯔꯦ꯫ ꯃꯔꯨ ꯑꯣꯏꯔꯤꯁꯦ꯫ ꯑꯃꯁꯦ ꯈꯗ꯭ꯔꯛ ꯌꯥꯝ ꯍꯩ, ꯂꯣꯏ ꯂꯪꯊꯣꯛꯑꯦ ꯑꯗꯨꯗꯤ꯫ ꯃꯔꯨ ꯃꯔꯨ ꯍꯥꯏꯔꯒ ꯂꯣꯏ ꯎꯅꯕ, ꯀ꯭ꯂꯤꯟ ꯎꯅꯕ ꯂꯣꯏ ꯂꯪꯊꯣꯛꯑꯦ ꯃꯥꯁꯦ꯫ ꯃꯤꯒꯤ ꯄ꯭ꯂꯦꯠꯇ ꯌꯦꯡꯕ ꯍꯧꯔꯦ꯫ ꯁꯤ ꯄ꯭ꯔꯁꯥꯟꯒ ꯃꯤꯒꯤ ꯄ꯭ꯂꯦꯠꯇ ꯌꯦꯡꯕ ꯍꯧꯔꯦ꯫ ꯁꯤꯗꯅ ꯂꯥꯛꯅꯔꯦ꯫ ꯑꯣꯐꯤꯁꯥꯔꯒꯤ ꯄꯣꯠꯇ ꯂꯥꯛꯄꯅꯤꯅ ꯃꯥꯅ ꯉꯁꯤꯗꯤ ꯈꯜꯂꯤꯁꯦ꯫ ꯂꯣꯏ, ꯂꯣꯏ꯫ ꯇꯞ ꯇꯞ ꯆꯥꯕ꯫ ꯇꯞ ꯇꯞ ꯆꯥꯕ꯫ ꯁꯤ ꯌꯥꯎꯔꯤꯌꯦ꯫ ꯄꯣꯔꯕꯅꯤꯅ ꯇꯞ ꯇꯞꯅ ꯆꯥꯕ ꯌꯥꯔꯦ꯫ ꯃꯤꯅꯤꯠ 5 ꯐꯥꯗꯦ ꯃꯣꯏ ꯆꯥꯔꯤꯁꯦ꯫ ꯄꯣꯠꯇꯣ ꯌꯥꯗꯦꯕ꯫ ꯁꯨꯛ ꯌꯥꯝꯕꯗꯣ꯫ ꯃꯤꯅꯤꯠ 4ꯒ ꯁꯦꯀꯦꯟ 30꯫ ꯍꯥꯟꯅ ꯏꯕꯥꯅꯤ ꯉꯥ ꯊꯣꯡꯕꯗꯣ ꯑꯗꯨꯗꯣ꯫ ꯑꯗꯣ ꯄꯅꯤꯁꯃꯦꯟ ꯑꯃꯗ ꯑꯃꯨꯛ ꯆꯠꯂꯗꯤꯅꯦ꯫ ꯄꯅꯤꯁꯃꯦꯟꯅ ꯀꯩ? ꯅꯪ ꯁꯥꯏꯟ ꯆꯠꯇꯣꯏꯔꯥ ꯅꯠꯇ꯭ꯔꯒ ꯐꯨꯔꯤꯠ ꯈꯥꯡ ꯍꯣꯡꯗꯣꯛ ꯆꯠꯁꯦ ꯍꯥꯏꯔ? ꯐꯨꯔꯤꯠ ꯈꯥꯡ ꯍꯥꯏꯐꯦꯠ ꯍꯣꯡꯗꯣꯛ ꯆꯠꯁꯤꯀꯣ꯫ ꯆꯥꯅꯤꯡ ꯇꯥꯍꯜꯂꯒ꯫ ꯉꯥꯗꯣ ꯄꯥꯝꯃꯨꯏ꯫ ꯉꯥꯗꯣ ꯃꯌꯥꯝ ꯑꯩꯈꯣꯏ ꯀꯩꯅꯣ ꯇꯧꯔꯦ꯫ ꯂꯣꯏꯁꯤꯟꯒꯗꯕꯅꯤ꯫ ꯏꯅꯥꯎꯁꯤꯅ ꯄꯅꯤꯁꯃꯦꯟꯒꯤꯅꯦ ꯃꯈꯥꯗ ꯄꯨꯊꯔ ꯂꯥꯛꯑꯦ꯫ ꯃꯥꯅ ꯇꯧꯍꯟꯒꯗꯧꯔꯤꯕ ꯄꯣꯠꯁꯤ ꯀꯔꯤꯅꯣ ꯍꯥꯏꯕ ꯑꯩꯁꯨ ꯈꯪꯗ꯭ꯔꯦ ꯇꯧꯔꯤꯁꯦ꯫ ꯌꯥꯝ ꯁ꯭ꯃꯥꯔꯠ ꯑꯣꯏꯕ ꯑꯅꯤꯃꯛꯀꯣ꯫ ꯉꯥꯎꯕꯒꯤ ꯄꯨꯟꯁꯤ ꯑꯣꯏꯔꯦ ꯑꯗꯣ꯫ ꯃꯊꯪ ꯑꯔꯤꯕꯁꯦ ꯉꯁꯤꯗꯤ ꯂꯣꯏꯗꯣꯔꯤ꯫ ꯉ꯭ꯌꯥꯎ, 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 ꯉ꯭ꯌꯥꯎ꯫ ꯗ꯭ꯔꯦꯁꯁꯦ ꯁꯦꯠꯂꯒ ꯂꯥꯛꯑꯕꯅꯦ꯫ ꯑꯩꯅ ꯄꯤꯗꯣꯏ ꯄꯅꯤꯁꯃꯦꯟꯁꯦ ꯀꯩꯁꯨ ꯌꯥꯝꯅ ꯑꯔꯨꯕꯗꯤ ꯅꯠꯇꯦ, ꯌꯥꯝ ꯂꯥꯏ ꯇꯧꯕ ꯉꯝꯒꯅꯤ ꯍꯥꯏꯅ ꯈꯜꯂꯦ꯫ ꯑꯣꯀꯦ꯫ ꯃꯣꯏ ꯂꯩꯔꯤꯁꯦ ꯀꯩꯅꯣꯗ ꯑꯣꯏꯔꯝꯃꯣꯏ꯫ ꯃꯣꯏ ꯂꯩꯔꯤꯁꯦ ꯃꯄꯥꯟꯗꯅꯦ, ꯍꯣꯏ꯫ ꯃꯅꯤꯄꯨꯔ ꯃꯥꯟꯗꯦ꯫ ꯃꯅꯤꯄꯨꯔ ꯃꯥꯟꯗꯦ, ꯍꯣꯏ꯫ ꯍꯣꯏ꯫ ꯁꯣꯏꯗꯅ ꯗꯦꯜꯂꯤ ꯑꯣꯏꯔꯝꯃꯅꯤ꯫ ꯗꯦꯜꯂꯤ ꯅꯠꯇꯦ꯫ ꯅꯠꯇꯦꯕ꯫ ꯑꯣ, ꯗꯦꯜꯂꯤꯅꯦ, ꯁꯤꯔꯤꯌꯦꯜ ꯍꯣꯏ꯫ ꯅꯝꯕꯔ꯫ ꯑꯗꯨꯅꯦꯕ꯫ ꯑꯆꯠꯄ ꯃꯤ ꯑꯃꯗꯒꯤ ꯅꯪ ꯂꯨꯄꯥ 10 ꯅꯠꯇ꯭ꯔꯒꯅ ꯄꯩꯁꯥ ꯉꯝꯅꯕ ꯎꯄꯥꯏ ꯇꯧꯔ ꯂꯧꯔꯛꯀꯗꯕꯅꯤ꯫ ꯁꯤꯗ ꯅꯪ Oh my God. Oh my God. ꯁꯥꯕ ꯌꯥꯏ, ꯑꯃ ꯇꯧꯕ ꯌꯥꯏ, ꯗꯥꯟꯁ ꯇꯧꯒꯦꯔꯥ ꯈꯣꯠꯀꯦꯔꯥ, ꯑꯃꯒꯤ ꯇꯧꯔꯒ ꯅꯪ ꯄꯩꯁꯥ ꯐꯪꯗꯕ ꯌꯥꯗꯦ꯫ ꯑꯣꯀꯦ꯫ ꯐꯪꯗ꯭ꯔꯤꯕ ꯐꯥꯎ ꯄꯅꯤꯁꯃꯦꯟꯁꯦ ꯂꯣꯏꯁꯤꯜꯂꯣꯏ ꯉꯁꯤꯒꯤꯗꯤ꯫ ꯆꯠꯂꯤꯕ ꯃꯌꯥꯡ ꯃꯌꯥꯝꯁꯤꯗꯒꯤ꯫ ꯑꯣꯀꯦ꯫ ꯑꯠꯆꯥ꯫ ꯂꯨꯁꯂꯥ ꯇꯥꯔꯅꯤ ꯑꯣꯀꯦ, ꯑꯗꯨ ꯑꯣꯏꯗꯤ ꯀꯩꯝ ꯈꯟꯗ꯭ꯔꯦ꯫ ꯑꯣꯀꯦ꯫ ꯑꯣꯀꯦ꯫ ꯑꯗꯨꯗꯤ ꯑꯩ ꯈꯤꯇꯪ ꯁꯣꯏꯅꯥꯏꯕꯒ ꯁꯥꯔꯒ ꯑꯣꯏꯅ ꯇꯧꯔꯒꯦꯀꯣ꯫ ꯑꯗꯨꯗꯤ ꯑꯩ ꯇ꯭ꯔꯥꯏ ꯇꯧꯔꯒꯦ꯫ ꯑꯩꯈꯣꯏ ꯑꯉꯝꯕ ꯊꯦꯡꯅꯕ ꯃꯇꯝꯗ ꯄꯤꯕꯗꯣ, ꯑꯗꯣ ꯑꯗꯨꯒꯤ ꯄꯣꯠꯇꯣ ꯄꯤꯍꯟꯅꯤꯡꯕꯒꯤ ꯃꯣꯇꯤꯞꯇꯨꯒꯤ ꯋꯥꯈꯜꯂꯣꯟꯗ ꯑꯩꯅ ꯉꯁꯤꯒꯤ ꯁꯤ ꯚꯤꯗꯤꯑꯣꯁꯦ ꯄꯅꯤꯁꯃꯦꯟꯁꯦ ꯇꯧꯔꯒꯦꯀꯣ꯫ ꯁꯣꯏꯅꯥꯏꯕ ꯈꯤꯇꯪ ꯃꯈꯣꯟ ꯁꯦꯡꯕ ꯋꯥꯠꯂꯤ꯫ ꯍꯥꯏꯇꯥꯔꯦ꯫ ꯌꯥꯏꯀꯣ ꯑꯗꯨꯗꯤ? ꯄꯝꯀꯤꯟ ꯃꯈꯣꯟ ꯃꯥꯜꯂꯦꯕ ꯏꯁꯤꯡ꯫ ꯑꯥꯎꯠꯗꯣꯔꯗ ꯅꯠꯇꯦ, ꯏꯟꯗꯣꯔꯗꯁꯨ ꯉꯁꯥꯏ꯫ ꯍꯣꯏ꯫ ꯑꯩ ꯆꯟꯗ꯭ꯔ ꯇꯤꯚꯤꯗꯒꯤ꯫ ꯑꯩꯈꯣꯏ ꯌꯥꯝꯕꯨꯡ ꯀꯥꯏꯀꯨꯅ ꯇꯧꯕꯗꯣ꯫ ꯑꯣꯀꯦ꯫ ꯀꯥꯏꯀꯨ, ꯍꯧꯔꯣ꯫ ꯁꯤꯒꯤ ꯈꯨꯠꯁꯤꯅ ꯍꯧꯔꯁꯦ, ꯍꯧꯔꯁꯦ꯫ ꯈꯔ ꯂꯥꯎ ꯇꯩꯊꯣꯛꯈ꯭ꯔꯅꯤꯀꯣ꯫ ꯈꯔ ꯇꯩꯊꯣꯛꯈ꯭ꯔꯅꯤ꯫ ꯈꯣꯡ ꯍꯥꯏ ꯇꯩꯊꯣꯛꯈ꯭ꯔꯅꯤ꯫ ꯁꯤ ꯇꯧꯔꯅꯤ꯫ ꯃꯥ ꯌꯥꯝ ꯍꯩꯔꯝꯃꯦ꯫ ꯁꯨꯃꯥꯏꯅ ꯗ꯭ꯔꯦꯁ ꯍꯥꯞꯄꯒꯗꯤ ꯄꯤꯗꯣꯏ ꯃꯥꯟꯗꯦ꯫ ꯄꯤꯗꯣꯏ ꯃꯥꯟꯗꯦ꯫ ꯑꯀꯤꯕ ꯌꯥꯎꯔꯅꯤ ꯃꯤꯅ꯫ ꯀꯃꯥꯏꯅ ꯆꯪꯁꯤꯜꯂ ꯅꯝꯗꯣꯏꯅꯣ ꯁꯤꯗꯕꯣ? ꯃꯈꯨꯠ ꯑꯗꯨꯃꯥꯏ꯫ ꯁ꯭ꯄꯥꯏꯗꯔꯃꯦꯟ꯫ ꯌꯥꯏ, ꯌꯥꯏ꯫ ꯄ꯭ꯔꯣꯅꯦꯕ ꯁꯤ ꯅꯨꯄꯥꯁꯦ꯫ ꯃꯥꯒꯁꯨ ꯂꯣꯏ ꯊꯨꯒꯥꯏꯕꯤꯔꯦ꯫ ꯃꯥꯗꯤ ꯌꯥꯏ꯫ ꯁꯦꯔꯝ ꯕ꯭ꯔꯗꯔꯁ ꯌꯦꯡꯕꯤꯔꯗꯤ, your video is awesome. ꯑꯗꯨꯒ ꯆꯦꯂꯦꯟꯖꯗꯣ ꯄ꯭ꯔꯣ ꯇꯥꯏ꯫ ꯑꯗ ꯌꯨꯇ꯭ꯌꯨꯕꯅ ꯄꯩꯁꯥ ꯀꯩꯅꯣ ꯄꯤꯗ꯭ꯔꯀꯥꯟꯗ ꯁꯨꯃꯥꯏꯅ side income. Side income. This is business. This is business. ꯍꯥꯟꯅꯗꯤ ꯆꯥꯕ ꯈꯛꯇ ꯇꯧꯔꯝꯃꯦꯕ, ꯑꯗꯨꯅ ꯆꯦꯂꯦꯟꯖ ꯌꯥꯎꯕꯒꯤ ꯍꯦꯟꯅ ꯅꯨꯡꯉꯥꯏꯔꯦꯕ꯫ ꯍꯣꯏ, ꯍꯣꯏ꯫ ꯑꯗꯨꯅ ꯁꯦꯔꯝ ꯕ꯭ꯔꯗꯔꯁ, ꯑꯣꯁꯝ, 1 ꯃꯤꯂꯤꯌꯟ ꯌꯧꯕ ꯑꯣꯏꯌꯨ ꯌꯥꯝ ꯊꯨꯅ꯫ ꯑꯗꯣ ꯑꯩꯈꯣꯏꯁꯨ ꯃꯌꯥꯝ 100Kꯗꯤ ꯌꯧꯍꯟꯕꯤꯔꯣ꯫ Alright, guys. ꯌꯥꯝ ꯅꯨꯡꯉꯥꯏꯖꯔꯦ ꯃꯌꯥꯝꯅ ꯅꯨꯡꯁꯤꯕꯤꯕꯒꯤ ꯑꯗꯨꯒ ꯁꯞꯄꯣꯔꯠ ꯇꯧꯕꯤꯕꯒꯤ꯫ Thank you so much. ꯑꯗꯨꯒ ꯃꯊꯪꯒꯤ ꯚꯤꯗꯤꯑꯣꯗ ꯑꯃꯨꯛꯀ ꯊꯦꯡꯅꯔꯁꯤ꯫ ꯇꯤꯜ then, ꯏꯃꯥ ꯂꯩꯕꯥꯛ ꯃꯅꯤꯄꯨꯔꯅ ꯌꯥꯏꯐꯔꯦ! ꯋꯨ!